Road Sides Vendor Welfare Association ꯈ꯭ꯋꯥꯏꯔꯝꯕꯟ ꯀꯩꯊꯦꯜ ꯂꯤꯡꯈꯠꯈꯤꯕ 27ꯁꯨꯕ ꯐꯥꯎꯟꯗꯦꯁꯟ ꯗꯦ ꯉꯁꯤ ꯏꯝꯐꯥꯜꯒꯤ ꯔꯨꯞꯃꯍꯜ ꯊꯤꯌꯦꯇꯔꯗ ꯄꯥꯡꯊꯣꯛꯈ꯭ꯔꯦ꯫ ꯊꯧꯔꯝ ꯑꯗꯨꯗ ꯅꯦꯁꯅꯦꯜ ꯍꯣꯀꯔꯁ ꯐꯦꯗꯔꯦꯁꯟꯒꯤ ꯖꯦꯅꯔꯦꯜ ꯁꯦꯀ꯭ꯔꯦꯇꯔꯤ ꯁꯛꯇꯤꯃꯥꯟ ꯘꯣꯁ, ꯑꯃꯨꯀꯣꯒꯤ ꯄ꯭ꯔꯦꯁꯤꯗꯦꯟꯠ ꯐꯩꯔꯨꯏꯖꯝ ꯅꯟꯗꯣ ꯂꯨꯋꯥꯡ, ꯃꯛꯄꯥꯜꯒꯤ ꯄ꯭ꯔꯦꯁꯤꯗꯦꯟꯠ ꯑꯣꯏꯅꯥꯝ ꯑꯣꯡꯕꯤ ꯕꯤꯂꯥꯁꯤꯅꯤ, ꯑꯦꯁꯣꯁꯤꯌꯦꯁꯟ ꯑꯁꯤꯒꯤ ꯑꯦꯗꯚꯥꯏꯖꯔ ꯑꯃꯁꯨꯡ ꯄ꯭ꯔꯦꯁꯤꯗꯦꯟꯠ ꯈꯦꯇ꯭ꯔꯤ ꯇꯃꯥꯅꯆꯤꯡꯕꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯇꯣꯉꯥꯟ ꯇꯣꯉꯥꯟꯕ ꯀꯩꯊꯦꯜ ꯐꯝꯕꯤ ꯏꯃꯥꯁꯤꯡ ꯑꯃꯗꯤ ꯂꯝꯗꯝ ꯑꯁꯤꯒꯤ ꯄ꯭ꯔꯤꯟꯠ ꯑꯦꯟ ꯏꯂꯦꯛꯇ꯭ꯔꯣꯅꯤꯛ ꯃꯦꯗꯤꯌꯥꯒꯤ ꯃꯤꯑꯣꯏꯁꯤꯡꯗ ꯑꯆꯝꯕ ꯈꯨꯗꯣꯜ ꯇꯝꯗꯨꯅ ꯏꯀꯥꯏ ꯈꯨꯝꯅꯕ ꯎꯠꯈꯤ꯫ ꯊꯧꯔꯝꯒ ꯃꯔꯤ ꯂꯩꯅꯅ ꯑꯃꯨꯀꯣꯒꯤ ꯄ꯭ꯔꯦꯁꯤꯗꯦꯟꯠ ꯐꯩꯔꯨꯏꯖꯝ ꯅꯟꯗꯣ ꯂꯨꯋꯥꯡꯅ ꯍꯥꯏ, ꯂꯝꯗꯝ ꯑꯁꯤꯗ ꯈ꯭ꯋꯥꯏꯔꯝꯕꯟ ꯀꯩꯊꯦꯜꯗꯒꯤ ꯍꯧꯅ ꯃꯐꯝ ꯀꯌꯥꯗ ꯀꯩꯊꯦꯜ ꯐꯝꯂꯤꯕꯤ ꯏꯃꯥꯁꯤꯡꯕꯨ ꯊꯥꯛ ꯋꯥꯡꯅ ꯏꯀꯥꯏ ꯈꯨꯝꯅꯕ ꯎꯠꯂꯤꯕꯒꯤ ꯃꯔꯝ ꯀꯌꯥ ꯂꯩ꯫ ꯂꯩꯕꯥꯛ ꯑꯃꯒꯤ ꯁꯦꯟꯃꯤꯠꯂꯣꯟ ꯈꯛ ꯅꯠꯇꯅ ꯈꯨꯟꯅꯥꯏ ꯑꯃ ꯁꯦꯝꯒꯠꯄꯗ ꯀꯩꯊꯦꯜ ꯐꯝꯂꯤꯕꯤ ꯏꯃꯥꯁꯤꯡꯅ ꯃꯩꯍꯧꯔꯣꯜꯗꯒꯤ ꯑꯆꯧꯕ ꯊꯧꯗꯥꯡ ꯂꯧꯗꯨꯅ ꯂꯥꯛꯂꯤ ꯐꯣꯡꯗꯣꯛꯈꯤ꯫ ꯊꯧꯔꯝꯒ ꯃꯔꯤ ꯂꯩꯅꯅ Road Sides Vendor Welfare Association ꯈ꯭ꯋꯥꯏꯔꯝꯕꯟ ꯀꯩꯊꯦꯜꯒꯤ ꯄ꯭ꯔꯦꯁꯤꯗꯦꯟꯠ ꯈꯦꯇ꯭ꯔꯤ ꯇꯃꯥꯅ ꯍꯥꯏ, ꯆꯍꯤ ꯈꯔꯒꯤ ꯃꯃꯥꯡꯗꯒꯤ ꯈ꯭ꯋꯥꯏꯔꯝꯕꯟ ꯀꯩꯊꯦꯜ ꯑꯃꯗꯤ ꯃꯁꯤꯒꯤ ꯑꯀꯣꯏꯕꯗ ꯐꯝꯂꯤꯕ ꯁ꯭ꯇ꯭ꯔꯤꯠ ꯚꯦꯟꯗꯔꯁꯤꯡꯒꯤ ꯆꯞ ꯆꯥꯕ ꯔꯨꯜꯁ, ꯒꯥꯏꯗꯂꯥꯏꯟ ꯑꯃꯗꯤ ꯂꯣꯒꯤ ꯃꯇꯨꯡ ꯏꯟꯅ ꯄꯥꯏꯈꯠꯐꯝ ꯊꯣꯛꯄ ꯊꯕꯛ ꯄꯥꯏꯈꯠꯄꯤꯅꯕ ꯃꯤꯅꯤꯁꯇ꯭ꯔꯤꯅꯆꯤꯡꯕꯗ ꯆꯦꯔꯣꯜ ꯄꯤꯁꯤꯟꯈꯤꯕ ꯂꯩꯈ꯭ꯔꯕꯅꯤ꯫ ꯃꯍꯥꯛꯅ ꯃꯈꯥ ꯇꯥꯔꯗꯨꯅ Street Vendor Protection of Livelihood and Regulation of Street Vending Act 2014 ꯑꯊꯨꯕ ꯃꯇꯝꯗ ꯏꯝꯄ꯭ꯂꯤꯃꯦꯟꯠ ꯇꯧꯕꯤꯅꯕ ꯌꯥꯎꯅ ꯄꯣꯏꯟꯠ ꯃꯔꯤꯒꯤ ꯗꯤꯃꯥꯟ ꯌꯥꯎꯕ ꯆꯦꯔꯣꯜ ꯑꯃꯁꯨ ꯆꯤꯐ ꯃꯤꯅꯤꯁꯇꯔꯗ ꯄꯤꯁꯤꯟꯈ꯭ꯔꯦ ꯍꯥꯏꯅ ꯐꯣꯡꯗꯣꯛꯈꯤ꯫ ꯏꯄꯥ ꯏꯄꯨꯁꯤꯡ, ꯏꯃꯥ ꯏꯕꯦꯟꯁꯤꯡꯗꯨꯅ ꯀꯃꯥꯏꯅ ꯑꯩꯈꯣꯏ ꯈꯨꯟꯅꯥꯏꯁꯤ ꯂꯤꯡꯂꯛꯀꯦ ꯌꯦꯡꯕꯤꯌꯣ꯫ ꯁꯤ ꯅꯠꯇ꯭ꯔꯣ? ꯅꯨꯄꯤ ꯂꯥꯜ ꯑꯁꯤꯕꯨ ꯃꯇꯝꯗꯨꯒꯤ ꯊꯕꯛ ꯏꯪꯈꯥꯡ ꯇꯧꯕꯤ ꯏꯅꯥꯛ ꯈꯨꯟꯕꯤ ꯃꯌꯥꯝꯅ ꯁꯣꯛꯅꯈꯤꯕ ꯂꯥꯜꯂꯣ? ꯀꯩꯊꯦꯜ ꯕꯖꯥꯔꯒꯤ ꯀꯩꯊꯦꯜ ꯐꯝꯕꯤ ꯀꯩꯀꯩ ꯃꯌꯥꯝꯁꯦ ꯁꯣꯛꯅꯩ ꯅꯠꯇ꯭ꯔꯣ? ꯀꯔꯝꯕ ꯏꯅꯥꯛ ꯀꯩꯔꯥꯛ ꯈꯨꯟꯕꯒꯤ ꯀꯔꯝꯕ ꯃꯅꯤꯄꯨꯔꯒꯤ ꯏꯇꯤꯍꯥꯁꯀꯤ ꯇꯥꯡꯀꯛꯇ ꯀꯔꯝꯕ ꯑꯐꯕ ꯇꯥꯡꯀꯛ, ꯈꯔ ꯏꯕ ꯌꯥꯕ, ꯁꯤꯡꯊꯥꯕ ꯌꯥꯕ ꯇꯥꯡꯀꯛ ꯌꯥꯎꯒꯦꯕ? ꯏꯃꯥ ꯏꯕꯦꯟ ꯃꯌꯥꯝꯅ ꯂꯧꯔꯤ ꯃꯌꯥꯝꯁꯦ꯫ ꯑꯗꯨꯅ ꯑꯩꯈꯣꯏꯒꯤ ꯈꯔ ꯂꯥꯏꯔꯕ ꯑꯁꯤ ꯂꯥꯏꯅꯥ ꯅꯠꯇꯦ, ꯄꯥꯞ ꯅꯠꯇꯦꯕ, ꯁꯥꯞ ꯑꯃ ꯊꯨꯡꯕ ꯅꯠꯇꯦꯕ꯫ ꯄꯨꯟꯁꯤꯒꯤ ꯁ꯭ꯇ꯭ꯔꯒꯜ ꯑꯃꯗ, ꯄꯨꯟꯁꯤꯒꯤ ꯂꯥꯟꯊꯦꯡ ꯑꯃꯗ ꯑꯩꯒꯤ ꯁꯔꯨꯛ ꯑꯃ, ꯑꯩꯒꯤ ꯇꯥꯡꯀꯛ ꯑꯃꯗꯨꯗ ꯑꯩꯅ ꯂꯧꯗꯕ ꯌꯥꯗꯕ, ꯑꯩꯅ ꯇꯧꯗꯕ ꯊꯧꯗꯥꯡ ꯑꯃꯅꯦꯕ꯫ ꯇꯟꯕꯒꯤ ꯆꯥꯡ ꯀꯌꯥꯝ ꯍꯦꯟꯈ꯭ꯔꯒꯦ? ꯑꯩꯈꯣꯏ ꯅꯍꯥ ꯃꯌꯥꯝ ꯌꯦꯟꯐꯧ ꯁꯦꯝꯃ ꯆꯥ ꯇꯟꯈ꯭ꯔꯦ꯫ ꯇꯜꯂꯛꯏꯕ ꯉꯥ ꯁꯦꯝꯃ ꯆꯥꯕ ꯇꯟꯅꯔꯛꯄꯒꯤ ꯊꯥꯛ ꯑꯃ ꯂꯥꯛꯈ꯭ꯔꯦꯕ꯫ ꯊꯕꯛ ꯁꯨꯖꯔꯤꯕ ꯈꯣꯠꯂꯤꯕꯁꯦ ꯃꯁꯤ ꯑꯩꯈꯣꯏꯒꯤ ꯋꯥꯔꯛ ꯀꯜꯆꯔ ꯂꯩꯒꯗꯕꯅꯤ꯫ ꯑꯩꯈꯣꯏ ꯈꯨꯟꯅꯥꯏ, ꯑꯩꯈꯣꯏ ꯁꯨꯕ ꯅꯣꯝꯕ ꯑꯩꯈꯣꯏꯒꯤ ꯏꯁꯥꯅ ꯍꯤꯡꯒꯗꯕꯅꯤ꯫ ꯑꯩꯈꯣꯏ ꯗꯤꯄꯦꯟ ꯇꯧꯒꯗꯧ ꯅꯠꯇꯦ ꯍꯥꯏꯕꯁꯦ꯫ ꯑꯗꯨ ꯑꯩꯈꯣꯏꯗ ꯌꯥꯎꯖꯔꯤꯕ ꯃꯅꯥꯠ ꯃꯌꯥꯝ, ꯃꯆꯟ ꯃꯌꯥꯝꯁꯦ ꯑꯩꯈꯣꯏꯅ ꯉꯥꯛꯏ ꯍꯥꯏꯕꯒꯤ ꯋꯥꯈꯜꯂꯣꯟꯗ ꯃꯗꯨꯒꯤ ꯊꯧꯅꯥ ꯑꯗꯨꯃ ꯑꯩ ꯁ꯭ꯇ꯭ꯔꯤꯠ ꯚꯦꯟꯗꯔꯒꯤ ꯏꯃꯥ ꯏꯕꯦꯜ ꯏꯆꯜ ꯏꯆꯦꯁꯤꯡ ꯂꯩꯕꯤꯌꯨ꯫ ꯂꯩꯔꯤꯕ ꯁ꯭ꯇ꯭ꯔꯤꯠ ꯚꯦꯟꯗꯔꯁꯤꯡꯁꯤꯗꯩꯗ ꯃꯥꯒꯤ ꯀꯟꯁꯇꯤꯇ꯭ꯌꯨꯁꯟꯅ ꯄꯤꯕ ꯑꯩꯈꯣꯏꯒꯤ ꯔꯥꯏꯠ ꯇꯨ ꯂꯤꯚꯁꯦ, ꯑꯗꯨꯒ ꯁ꯭ꯇ꯭ꯔꯤꯠ ꯚꯦꯟꯗꯔꯁꯀꯤ ꯑꯦꯛꯇ ꯌꯥꯎꯖꯔꯤꯕ ꯃꯥꯒꯤ ꯄ꯭ꯔꯣꯇꯦꯛꯁꯟ ꯑꯃꯗꯤ ꯃꯥꯒꯤ ꯂꯥꯏꯚꯂꯤꯍꯨꯗ, ꯁꯤꯒꯨꯝꯕ ꯃꯌꯥꯝꯁꯤꯡꯁꯦ ꯑꯩꯈꯣꯏ ꯃꯐꯝ ꯑꯃꯗꯤ ꯃꯇꯝ ꯆꯥꯅ ꯑꯩꯈꯣꯏꯒꯤ ꯂꯩꯉꯥꯛ ꯑꯁꯤꯅ ꯑꯩꯈꯣꯏ ꯑꯊꯨꯕ ꯃꯇꯝꯗ ꯌꯦꯡꯁꯤꯟꯕꯤꯕꯒ ꯂꯣꯏꯅꯅ ꯑꯩꯈꯣꯏ ꯄꯤꯍꯟꯅꯤꯡꯕꯒꯤ ꯑꯄꯥꯝꯕꯗꯣ ꯉꯁꯤꯒꯤ ꯐꯥꯎꯟꯗꯦꯁꯟ ꯗꯦꯁꯤꯗ ꯂꯥꯛꯄꯗ ꯄꯤꯍꯟꯖꯅꯤꯡꯉꯤ꯫ ꯂꯣꯏꯅꯅ ꯍꯟꯗꯛꯀꯤ ꯂꯥꯟ ꯑꯃꯗꯤ ꯀꯣꯔꯣꯅꯥꯒꯤ ꯃꯇꯝꯁꯤꯗꯒꯤ ꯑꯩꯈꯣꯏꯒꯤ ꯁ꯭ꯇ꯭ꯔꯤꯠ ꯚꯦꯟꯗꯔꯒꯤ ꯁꯤꯒꯨꯝꯕ ꯂꯩꯔꯤꯕ ꯃꯐꯝꯁꯤꯡ ꯑꯗꯨꯒ ꯃꯥꯔꯀꯦꯠꯁꯤꯡꯁꯤꯒꯤ ꯃꯥꯒꯤ ꯕꯤꯖꯤꯅꯦꯁꯀꯤ ꯁ꯭ꯇ꯭ꯔꯛꯆꯔꯁꯦ ꯌꯥꯝꯅ ꯗꯥꯎꯟ ꯆꯠꯂꯛꯄꯗꯧꯅ ꯑꯩꯈꯣꯏ ꯇꯧꯔꯛꯄꯁꯦ, ꯃꯁꯤ ꯌꯥꯝ ꯁꯥꯊꯤꯅ ꯑꯩꯈꯣꯏꯗ ꯅꯨꯡꯉꯥꯏꯇꯕ ꯑꯃ ꯄꯣꯛꯏ꯫ ꯃꯗꯨꯅ ꯂꯩꯉꯥꯛꯅ ꯑꯩꯈꯣꯏꯒꯤ ꯇꯣꯉꯥꯟ ꯇꯣꯉꯥꯟꯕ ꯆꯤꯡ ꯑꯃꯗꯤ ꯇꯝ ꯑꯅꯤꯗ ꯆꯠꯅꯕ ꯌꯥꯗ꯭ꯔꯤꯕ ꯈꯣꯠꯇ꯭ꯔꯤꯕ ꯀꯩꯗꯧꯗ꯭ꯔꯤꯕ ꯃꯌꯥꯝꯁꯦ, ꯃꯁꯤ ꯑꯊꯨꯕ ꯃꯇꯝꯗ ꯂꯩꯉꯥꯛꯅ ꯆꯠꯄ ꯌꯥꯍꯟꯗꯅ ꯑꯩꯈꯣꯏ ꯌꯥꯝꯅ ꯃꯇꯝ ꯑꯃꯒꯤ ꯅꯣꯔꯃꯦꯜꯒꯤ ꯑꯗꯨꯒꯨꯝꯕ ꯄꯨꯟꯁꯤ ꯃꯍꯤꯡ ꯑꯗꯣ ꯃꯗꯨꯗ ꯂꯩꯕ ꯐꯪꯍꯟꯕꯤꯌꯨ ꯍꯥꯏꯕ ꯋꯥꯐꯝꯁꯦ ꯑꯩ ꯊꯝꯖꯒꯦ꯫